ꯍꯥꯏ ꯃꯦꯗꯥꯝ ꯃꯌꯥꯝ ꯉꯁꯤꯁꯦ ꯃꯦꯟ ꯆꯥꯒꯦ ꯇꯧꯕꯅꯤ ꯑꯗꯣ ꯏꯪꯂꯤꯁꯇ ꯉꯥꯔꯤ ꯌꯥꯝꯀꯣ ꯑꯗꯣ ꯁꯤꯗ ꯉꯧꯅ ꯂꯩꯔꯦ ꯑꯗꯣ ꯁꯤꯅ ꯑꯩꯒꯤ ꯍꯤꯟꯖꯥꯡ ꯃꯌꯥꯟꯅꯤ ꯁꯤꯗꯅ ꯎꯔꯤ ꯂꯩꯔꯦꯕꯀꯣ ꯑꯗꯨꯒ ꯑꯇꯣꯞꯄ ꯌꯥꯎꯔꯦ ꯑꯂꯨ ꯑꯃ ꯈꯥꯃꯦꯟ ꯑꯃ ꯃꯌꯥꯝ ꯂꯩꯁꯤ ꯊꯣꯡꯒꯠꯇꯣꯔꯤ ꯍꯧꯖꯤꯛ ꯃꯌꯥꯝ ꯀꯃꯥꯏ ꯇꯧꯅꯔꯤ ꯑꯗꯒꯤ ꯅꯨꯡꯗꯥꯡꯒꯤ ꯆꯥꯛ ꯊꯣꯡꯒꯦ ꯇꯧꯔꯤ ꯃꯌꯥꯝ ꯆꯥꯛ ꯊꯣꯡꯅꯔꯕꯣ ꯌꯦꯡꯁꯤꯜꯂ ꯂꯩꯔꯦ ꯍꯥꯎꯅ ꯂꯩꯔꯦ ꯑꯗꯨꯒ ꯑꯁꯤꯅ ꯁꯦꯕꯣꯠꯅꯦꯕꯀꯣ I said to hi.
ꯃꯌꯥꯝ ꯑꯩ ꯆꯥꯛꯁꯨ ꯀꯥꯝꯃꯦ ꯑꯗꯨꯒ ꯐꯗꯤ ꯂꯣꯏꯔꯗꯧꯔꯦ ꯈꯨꯠꯁꯨ ꯊꯥꯗꯣꯛꯄ ꯁꯪꯗꯦ ꯆꯥꯛ ꯊꯣꯡꯕꯅꯤꯅ ꯑꯗꯨꯅ ꯃꯌꯥꯝ ꯋꯥꯔꯧꯕ ꯌꯥꯗꯦꯀꯣ ꯑꯗꯨ ꯍꯧꯖꯤꯛ ꯐꯗꯤꯒꯣꯝ ꯑꯃ ꯁꯣꯏꯔꯒ ꯆꯥꯛ ꯃꯨꯛꯁꯤꯗꯤ ꯀꯥꯝꯃꯦꯕꯀꯣ
ꯌꯥꯝꯃꯦ ꯐꯗꯤꯒꯣꯝ ꯁꯣꯏꯕ ꯁꯦ ꯈꯔꯝꯕꯅꯦꯕꯀꯣ ꯏꯟꯖꯥꯡ ꯃꯍꯤ ꯍꯥꯞꯄꯟꯃꯦ ꯍꯧꯖꯤꯛ ꯆꯥꯛꯁꯨ ꯃꯨꯟꯅ ꯂꯣꯏꯔꯦ ꯃꯌꯥꯝ ꯁꯤ ꯑꯗ ꯃꯄꯥꯟ ꯀꯩꯅꯣꯗꯅꯦ ꯁꯤꯗ ꯂꯩꯔꯝꯃꯤ ꯆꯥꯛꯈꯨꯝꯗꯗꯤ ꯑꯥꯗ ꯂꯩꯈ꯭ꯔꯦ ꯃꯄꯥꯒ